ꯀꯅꯥꯒꯨꯝꯕ ꯃꯥꯒꯤ ꯅꯨꯄꯤꯅ ꯇꯧꯔꯤꯕ ꯊꯕꯛ ꯊꯧꯔꯝ, ꯑꯥꯗꯠ ꯑꯗꯨ ꯄꯥꯝꯗ꯭ꯔꯕ, ꯅꯠꯇ꯭ꯔꯒꯅ ꯀꯅꯥꯒꯨꯝꯕ ꯅꯨꯄꯤꯅ ꯃꯥꯒꯤ ꯅꯨꯄꯥꯅ ꯇꯧꯔꯤꯕ ꯊꯕꯛ ꯊꯧꯔꯝꯁꯤꯡ, ꯑꯥꯗꯠ, ꯐꯠꯇꯕ ꯂꯝꯆꯠꯁꯤꯡ ꯑꯗꯨ ꯄꯥꯝꯗ꯭ꯔꯕ ꯑꯗꯨ ꯑꯣꯏꯔꯕꯗꯤ, ꯑꯜꯂꯥꯍꯒꯤ ꯃꯃꯤꯡ ꯑꯁꯤꯗ ꯑꯃꯜ ꯇꯧꯕ ꯃꯇꯝꯗ, ꯏꯟꯁꯥ ꯑꯜꯂꯥꯍ, ꯄꯥꯝꯗ꯭ꯔꯤꯕ ꯐꯠꯇꯕ ꯑꯥꯗꯠ ꯈꯨꯗꯤꯡꯃꯛ ꯑꯗꯨ ꯂꯣꯏꯅꯃꯛ ꯃꯥꯡꯈꯤꯒꯅꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯂꯥꯍ ꯇꯕꯥꯔꯛ ꯋ ꯇꯥꯂꯥꯒꯤ ꯅꯨꯡꯁꯤꯔꯕ ꯃꯤꯡꯂꯦꯟ 99ꯅꯤ꯫ ꯃꯁꯤ ꯑꯩꯈꯣꯏ ꯈꯨꯗꯤꯡꯃꯛꯅ ꯈꯪꯅꯔꯕ ꯉꯥꯛꯇꯅꯤ꯫ ꯇꯧꯕꯇꯕꯨ ꯍꯥꯏꯔꯤꯕ ꯑꯜꯂꯥꯍꯒꯤ ꯃꯃꯤꯡꯁꯤꯡ ꯑꯁꯤ, ꯃꯁꯤ ꯑꯩꯈꯣꯏꯅ ꯂꯣꯏꯅꯃꯛ ꯆꯤꯟꯐꯥ ꯄꯨꯕꯁꯨ ꯉꯝꯅꯗꯦ, ꯑꯃꯁꯨꯡ ꯑꯜꯂꯥꯍꯒꯤ ꯃꯃꯤꯡꯁꯤꯡ ꯑꯁꯤ ꯀꯔꯝ ꯀꯔꯝꯕꯅꯣ ꯍꯥꯏꯕꯁꯨ ꯑꯌꯥꯝꯕꯅ ꯑꯩꯈꯣꯏ ꯈꯪꯅꯗꯦ꯫ ꯇꯣ ꯗꯣꯁꯇꯣ, ꯑꯜꯂꯥꯍꯒꯤ ꯃꯃꯤꯡꯁꯤꯡ ꯑꯁꯤ, ꯃꯁꯤꯒꯤꯁꯤ ꯑꯜꯂꯥꯍꯒꯤ ꯁꯤꯐꯇꯤ ꯃꯃꯤꯡꯅꯤ, ꯍꯥꯏꯕꯗꯤ ꯑꯜꯂꯥꯍꯒꯤ ꯖꯥꯇꯤ ꯍꯥꯏꯕ ꯃꯃꯤꯡꯗꯤ ꯑꯜꯂꯥꯍ ꯍꯥꯏꯔꯤꯕ ꯑꯁꯤꯅꯤ꯫ ꯑꯗꯨꯒ ꯑꯇꯣꯞꯄ ꯂꯩꯔꯤꯕ ꯃꯃꯤꯡꯁꯤꯡ ꯑꯁꯤꯅ ꯁꯤꯐꯇꯤ ꯅꯥꯝꯅꯤ꯫ ꯁꯤꯐꯇꯤ ꯍꯥꯏꯕꯗꯤ ꯖꯣ ꯑꯜꯂꯥꯍ ꯇꯕꯥꯔꯛ ꯋ ꯇꯥꯂꯥꯅ ꯗ ꯌꯥꯎꯔꯤꯕ ꯒꯨꯟꯁꯤꯡ ꯑꯗꯨ, ꯑꯗꯨꯒꯤꯗꯨꯕꯨ ꯕꯌꯥꯟ ꯇꯧꯕꯤꯔꯤꯕ ꯃꯃꯤꯡꯁꯤꯡ ꯑꯗꯨꯅꯤ ꯁꯤꯐꯇꯤ ꯃꯃꯤꯡ ꯍꯥꯏꯔꯤꯕ ꯑꯁꯤ꯫ ꯇꯣ ꯑꯜꯂꯥꯍꯒꯤ ꯁꯤꯐꯇꯤ ꯃꯃꯤꯡꯁꯤꯡ ꯑꯁꯤ, ꯃꯁꯤꯒꯤꯁꯤ ꯃꯐꯝ ꯃꯇꯝ ꯆꯥꯅ ꯑꯩꯈꯣꯏꯅ ꯀꯔꯤꯒꯨꯝꯕ ꯁꯤꯖꯤꯟꯅꯕ ꯇꯥꯔꯕꯗꯤ, ꯃꯁꯤꯁꯤꯒꯤ ꯀꯥꯟꯅꯕ ꯃꯌꯥꯝ ꯑꯃ ꯕꯨꯖꯨꯔꯒꯥꯅꯦ ꯗꯤꯟꯁꯤꯡꯅ ꯇꯥꯛꯄꯤꯔꯝꯃꯤ꯫ ꯍꯥꯏꯔꯤꯕ ꯑꯜꯂꯥꯍꯒꯤ ꯃꯃꯤꯡꯁꯤꯡꯒꯤ ꯀꯥꯟꯅꯕ ꯑꯗꯨ ꯃꯊꯪ ꯃꯅꯥꯎ ꯅꯥꯏꯅ ꯑꯩꯈꯣꯏ ꯃꯃꯥꯡꯗꯒꯤ ꯈꯪꯗꯨꯅ ꯂꯥꯛꯏ꯫ ꯉꯁꯤꯁꯨ ꯑꯗꯨꯒꯨꯝꯂꯕ ꯑꯜꯂꯥꯍꯒꯤ ꯃꯃꯤꯡ ꯑꯍꯨꯝ, ꯍꯥꯏꯔꯤꯕ ꯃꯃꯤꯡ ꯑꯍꯨꯝ ꯑꯁꯤ ꯀꯔꯝꯕ ꯃꯇꯝꯗ ꯁꯣꯟꯕꯗ ꯀꯔꯤ ꯀꯥꯟꯅꯒꯅꯤ ꯍꯥꯏꯕ ꯑꯗꯨꯒꯤ ꯃꯇꯥꯡꯗ ꯁꯟꯗꯣꯛꯅ ꯈꯪꯃꯤꯟꯅꯁꯤ꯫ ꯇꯣ ꯗꯣꯁꯇꯣ, ꯉꯁꯤꯒꯤ ꯑꯜꯂꯥꯍꯒꯤ ꯃꯃꯤꯡ ꯑꯍꯨꯝ ꯑꯗꯨꯗꯤ ꯑꯜ ꯃꯇꯤꯅꯨ, ꯑꯜ ꯋꯂꯤꯌꯨ, ꯑꯜ ꯍꯃꯤꯗꯨ ꯍꯥꯏꯔꯤꯕ ꯃꯃꯤꯡ ꯑꯍꯨꯝ ꯑꯁꯤꯅꯤ꯫ ꯇꯣ ꯗꯣꯁꯇꯣ, ꯑꯍꯥꯟꯕ ꯑꯜꯂꯥꯍꯒꯤ ꯃꯃꯤꯡ ꯑꯁꯤꯗꯤ ꯑꯜ ꯃꯇꯤꯅꯨ ꯍꯥꯏꯔꯤꯕ ꯑꯜꯂꯥꯍꯒꯤ ꯃꯃꯤꯡ ꯑꯁꯤꯅꯤ꯫ ꯑꯜ-ꯃꯇꯤꯅꯨ ꯍꯥꯏꯕꯒꯤ ꯑꯥꯔꯊꯗꯤ ꯁꯗꯤꯗ ꯀꯨꯋꯠ ꯋꯥꯂꯥ ꯍꯥꯏ, ꯌꯥꯝꯅ ꯀꯟꯊꯧꯕ꯫ ꯑꯗꯨꯕꯨ ꯑꯜ-ꯃꯇꯤꯅꯨ ꯍꯥꯏꯔꯤꯕ ꯑꯜꯂꯥꯍꯒꯤ ꯃꯃꯤꯡ ꯑꯁꯤꯅ ꯕꯌꯥꯟ ꯇꯧꯕꯤꯔꯤ꯫ ꯑꯜ-ꯃꯇꯤꯅꯨ ꯍꯥꯏꯔꯤꯕ ꯃꯃꯤꯡ ꯑꯁꯤ ꯁꯣꯟꯕꯒꯤ ꯀꯥꯟꯅꯕꯗꯤ, ꯀꯅꯥꯒꯨꯝꯕ ꯅꯨꯄꯤ ꯑꯉꯥꯡ ꯄꯣꯛꯂꯕ ꯃꯇꯨꯡꯗ ꯁꯪꯒꯣꯝ ꯊꯣꯛꯇꯕ, ꯅꯠꯇ꯭ꯔꯒꯅ ꯁꯪꯒꯣꯝ ꯊꯣꯛꯇꯤ ꯊꯣꯛꯄ, ꯌꯥꯝꯅ ꯊꯣꯛꯇꯕ, ꯑꯗꯨꯒꯤꯗꯃꯛꯇꯅꯤ ꯍꯥꯏꯔꯤꯕ ꯑꯜꯂꯥꯍꯒꯤ ꯃꯃꯤꯡ ꯑꯁꯤꯒꯤ ꯀꯥꯟꯅꯕꯗꯤ꯫ ꯑꯗꯨ ꯀꯔꯝꯍꯥꯏꯅ ꯑꯜꯂꯥꯍꯒꯤ ꯃꯃꯤꯡ ꯑꯁꯤ ꯁꯤꯖꯤꯟꯅꯒꯅꯤ ꯍꯥꯏꯕ ꯑꯗꯨꯅꯤ꯫ ꯇꯣ ꯑꯜꯂꯥꯍ ꯇꯕꯥꯔꯛ ꯋ ꯇꯥꯂꯥꯒꯤ ꯃꯃꯤꯡ ꯑꯜ-ꯃꯇꯤꯅꯨ ꯍꯥꯏꯔꯤꯕ ꯑꯁꯤꯁꯤ ꯀꯔꯤꯒꯨꯝꯕ ꯆꯦ ꯑꯃꯗ ꯏꯔꯅꯤ, ꯑꯗꯨꯒ ꯏꯔꯤꯕ ꯆꯦ ꯑꯗꯨ ꯏꯁꯤꯡꯗ ꯆꯥꯝꯊꯣꯛꯑꯒ ꯍꯥꯏꯔꯤꯕ ꯏꯁꯤꯡ ꯑꯗꯨ ꯄꯤꯊꯛꯄ ꯃꯇꯝꯗ ꯑꯉꯥꯡꯒꯤ ꯁꯪꯒꯣꯝ ꯊꯣꯛꯇꯕ ꯅꯠꯇ꯭ꯔꯒꯅ ꯊꯣꯛꯑꯁꯨ ꯌꯥꯝꯅ ꯊꯣꯛꯇꯕ ꯑꯗꯨ ꯑꯗꯨꯛꯀꯤ ꯃꯇꯤꯛ ꯌꯥꯝꯅ ꯊꯣꯛꯂꯛꯀꯅꯦꯕ, ꯏꯟꯁꯥꯜꯂꯥꯍ꯫ ꯇꯣ ꯑꯜ-ꯃꯇꯤꯅꯨ ꯍꯥꯏꯔꯤꯕ ꯑꯜꯂꯥꯍꯒꯤ ꯃꯃꯤꯡ ꯑꯁꯤꯒꯤ ꯀꯥꯟꯅꯕ ꯑꯩꯈꯣꯏꯅ ꯈꯪꯂꯦ꯫ ꯃꯊꯪ ꯑꯜꯂꯥꯍꯒꯤ ꯃꯃꯤꯡ ꯑꯁꯤꯗꯤ ꯑꯜ-ꯋꯥꯂꯤꯌꯨ ꯍꯥꯏꯔꯤꯕ ꯑꯜꯂꯥꯍꯒꯤ ꯃꯃꯤꯡ ꯑꯁꯤꯅꯤ꯫ ꯑꯜ-ꯋꯥꯂꯤꯌꯨ ꯍꯥꯏꯕꯒꯤ ꯑꯥꯔꯊꯗꯤ ꯃꯗꯗꯒꯥꯔ ꯑꯧꯔ ꯍꯤꯃꯥꯌꯇꯤ ꯍꯥꯏꯕꯅꯦꯕ꯫ ꯃꯗꯗꯒꯥꯔ ꯍꯥꯏꯕꯗꯤ ꯃꯇꯦꯡ ꯄꯥꯡꯕ, ꯍꯤꯃꯥꯌꯇꯤꯁꯤꯁꯨ ꯃꯇꯦꯡ ꯄꯥꯡꯕꯗ ꯂꯥꯛꯏ꯫ ꯑꯗꯨꯒ ꯑꯅꯤꯃꯛꯀꯤ ꯈꯦꯠꯅꯕꯅ ꯑꯃꯅ ꯏꯆꯝ ꯆꯝꯅ ꯃꯇꯦꯡ ꯄꯥꯡꯕ, ꯑꯃꯅ ꯃꯇꯦꯡ ꯄꯥꯡꯕꯒꯤ ꯁꯥꯠ ꯁꯥꯠꯇ ꯃꯈꯥ ꯇꯥꯅ ꯇꯥꯛꯄꯤꯔꯤꯕꯗꯨ, ꯍꯤꯃꯥꯌꯠ ꯇꯧꯕꯤꯕꯗꯨ, ꯑꯗꯨꯒꯤꯗꯨꯅꯤ꯫ ꯇꯣ ꯍꯥꯏꯔꯤꯕ ꯑꯜꯂꯥꯍꯒꯤ ꯃꯃꯤꯡ ꯑꯜ-ꯋꯥꯂꯤꯌꯨ ꯑꯁꯤꯒꯤ ꯀꯥꯟꯅꯕꯗꯤ, ꯀꯅꯥꯒꯨꯝꯕ ꯃꯤ ꯑꯃ ꯃꯍꯥꯛꯀꯤ ꯅꯨꯄꯤꯒꯤ ꯑꯥꯗꯠꯇꯦ ꯈꯁꯂꯠꯇꯦ, ꯍꯥꯏꯕꯗꯤ ꯃꯍꯥꯛꯀꯤ ꯅꯨꯄꯤꯒꯤ ꯍꯩꯅꯕꯤ ꯑꯃꯁꯨꯡ ꯂꯝꯆꯠ ꯁꯥꯖꯠꯁꯤ, ꯃꯁꯤꯗꯒꯤ ꯃꯍꯥꯛꯁꯤ ꯈꯨꯁ ꯑꯣꯏꯗ꯭ꯔꯦꯕ, ꯍꯥꯏꯕꯗꯤ ꯍꯔꯥꯎꯗ꯭ꯔꯦꯕ, ꯃꯍꯥꯛꯅ ꯄꯥꯝꯕ ꯂꯝꯆꯠꯇꯨ ꯑꯣꯏꯗ꯭ꯔꯦꯕ꯫ ꯑꯗꯨ ꯑꯣꯏꯔꯕꯗꯤ ꯖꯕ ꯎꯁꯀꯦ ꯁꯥꯝꯅꯦ, ꯍꯥꯏꯕꯗꯤ ꯅꯨꯄꯤꯗꯨꯒꯤ ꯃꯃꯥꯡꯗ ꯁꯝꯕ ꯃꯇꯝꯗ ꯍꯥꯏꯔꯤꯕ ꯑꯜꯂꯥꯍꯒꯤ ꯃꯃꯤꯡ ꯑꯜ-ꯋꯥꯂꯤꯌꯨ ꯍꯥꯏꯔꯤꯕ ꯑꯁꯤ ꯁꯣꯜꯂꯕ, ꯑꯗꯨ ꯑꯣꯏꯔꯕꯗꯤ ꯏꯟꯁꯥꯜꯂꯥꯍ ꯃꯍꯥꯛꯀꯤ ꯑꯥꯗꯠ ꯍꯩꯅꯕꯤꯁꯤꯡ, ꯑꯩꯈꯣꯏꯅ ꯄꯥꯝꯗ꯭ꯔꯤꯕꯁꯤꯡ ꯑꯗꯨ ꯂꯣꯏꯅꯃꯛ ꯆꯨꯝꯃꯛꯀꯅꯦꯕ꯫ ꯑꯕ ꯁꯤꯗ ꯃꯐꯝꯁꯤꯗ ꯄꯟꯕꯤꯔꯤꯕ ꯑꯁꯤꯅ ꯅꯨꯄꯥꯅ ꯅꯨꯄꯤꯒꯤ ꯑꯥꯗꯠ ꯄꯥꯝꯗꯕ ꯈꯛꯀꯤꯅꯤ꯫ ꯑꯗꯨꯒ ꯃꯁꯤꯒꯤꯁꯤꯗ ꯏꯟꯁꯥꯜꯂꯥ ꯀꯅꯥꯒꯨꯝꯕ ꯅꯨꯄꯤꯅ ꯃꯍꯥꯛꯀꯤ ꯅꯨꯄꯥꯒꯤ ꯑꯥꯗꯠ, ꯍꯩꯅꯕꯤ ꯑꯃꯁꯨꯡ ꯂꯝꯆꯠ ꯁꯥꯖꯠꯁꯤꯡ ꯑꯁꯤ ꯄꯥꯝꯗꯕ ꯇꯥꯔꯕꯁꯨ, ꯅꯨꯄꯤꯗꯨꯅ ꯍꯥꯏꯔꯤꯕ ꯑꯃꯜꯁꯤ ꯇꯧꯕ ꯇꯥꯔꯒꯁꯨ, ꯏꯟꯁꯥꯜꯂꯥ ꯃꯍꯥꯛꯀꯤꯗꯃꯛꯇ ꯀꯥꯟꯅꯒꯅꯦꯕ꯫ ꯅꯨꯄꯤꯗꯨꯅ ꯑꯃꯜ ꯇꯧꯕꯒꯤ ꯅꯤꯌꯣꯝꯁꯨ ꯅꯨꯄꯥꯗꯨꯅ ꯇꯧꯒꯗꯧꯔꯤꯕ ꯑꯁꯤꯒ ꯆꯞ ꯃꯥꯟꯅꯩ꯫ ꯍꯥꯏꯕꯗꯤ ꯅꯨꯄꯤꯁꯤꯅ ꯃꯍꯥꯛꯀꯤ ꯀꯅꯥꯒꯨꯝꯕ ꯅꯨꯄꯥ ꯑꯃ, ꯍꯥꯏꯕꯗꯤ ꯃꯍꯥꯛꯀꯤ ꯃꯋꯥ ꯑꯣꯏꯔꯤꯕ ꯑꯁꯤ, ꯃꯁꯤꯒꯤꯁꯤꯒꯤ ꯍꯩꯅꯕꯤ ꯆꯠꯅꯕꯤ ꯑꯁꯤ ꯑꯩ ꯄꯥꯝꯗ꯭ꯔꯦꯕ꯫ ꯆꯠꯅꯕꯤ ꯍꯩꯅꯕꯤ ꯍꯥꯏꯕꯗꯤ ꯅꯨꯄꯥꯁꯤ ꯃꯌꯨꯝꯗ ꯊꯦꯡꯅ ꯍꯟꯖꯤꯜꯂꯛꯄ, ꯅꯨꯄꯤ ꯑꯇꯣꯞꯄꯒ ꯋꯥꯔꯤ ꯁꯥꯕ, ꯅꯠꯇ꯭ꯔꯒꯅ ꯃꯍꯥꯛꯄꯨ ꯅꯨꯡꯁꯤꯕꯤꯗꯕ, ꯃꯍꯥꯛꯉꯣꯟꯗ ꯑꯀꯥꯝ ꯑꯄꯦꯠ ꯌꯥꯝꯅ ꯉꯥꯡꯕ, ꯉꯝꯃꯦ ꯃꯇꯥꯒꯨꯝ ꯇꯧꯅꯤꯡꯕ ꯇꯧꯕ, ꯁꯤꯒꯨꯝꯕꯒꯤ ꯍꯩꯅꯕꯤ ꯃꯌꯥꯝ ꯑꯃ ꯂꯩꯔꯦꯕ ꯅꯨꯄꯥꯁꯤꯗ꯫ ꯑꯗꯨ ꯅꯨꯄꯤꯁꯤꯅ ꯍꯥꯏꯔꯤꯕ ꯃꯥꯒꯤ ꯑꯥꯗꯠꯁꯤ ꯄꯥꯝꯗ꯭ꯔꯦ꯫ ꯑꯗꯨ ꯑꯣꯏꯔꯗꯤ ꯅꯨꯄꯥꯁꯤꯒꯤ ꯃꯃꯥꯡꯗ ꯁꯝꯕ ꯃꯇꯝꯗ ꯑꯜ ꯋꯥꯂꯤꯌꯨ ꯍꯥꯏꯔꯤꯕ ꯑꯜꯂꯥꯍꯒꯤ ꯃꯃꯤꯡ ꯑꯁꯤ ꯁꯣꯟꯕ꯫ ꯀꯌꯥꯔꯛ ꯁꯣꯟꯒꯅꯤ ꯍꯥꯏꯕꯒꯤ ꯃꯁꯤꯗ ꯁꯟꯗꯣꯛꯄ ꯀꯔꯤꯁꯨ ꯌꯥꯎꯗꯦ꯫ ꯃꯍꯥꯛꯀꯤ ꯃꯃꯥꯡꯗ ꯁꯝꯕ ꯃꯇꯝꯗ ꯑꯜ ꯋꯥꯂꯤꯌꯨ, ꯑꯜ ꯋꯥꯂꯤꯌꯨ, ꯑꯜ ꯋꯥꯂꯤꯌꯨ ꯍꯥꯏꯅ ꯁꯣꯜꯂꯒ ꯑꯗꯨꯝ ꯑꯩꯒꯤ ꯆꯤꯟꯕꯥꯟꯗ, ꯊꯃꯣꯏꯗ ꯁꯣꯜꯂꯒ ꯑꯗꯨꯝ ꯆꯠꯄ꯫ ꯃꯍꯥꯛꯀ ꯍꯦꯛ ꯖꯕꯤ ꯁꯝꯅꯕ ꯀꯥꯟꯗ, ꯊꯩꯅꯕ ꯀꯥꯟꯗ ꯑꯜ ꯋꯥꯂꯤꯌꯨ, ꯑꯜ ꯋꯥꯂꯤꯌꯨ ꯍꯥꯏꯅ ꯁꯣꯟꯕ ꯇꯥꯔꯒꯗꯤ, ꯅꯨꯄꯥꯅ ꯅꯨꯄꯤꯒꯤ ꯑꯥꯗꯠ ꯄꯥꯝꯗꯕ ꯑꯣꯏꯔꯦ, ꯅꯨꯄꯤꯗꯨꯒꯤ ꯑꯥꯗꯠ ꯆꯨꯝꯊꯣꯔꯛꯀꯅꯤ꯫ ꯅꯨꯄꯤꯅ ꯅꯨꯄꯥꯗꯨꯒꯤ ꯄꯥꯝꯗꯕ ꯑꯣꯏꯔꯦ, ꯅꯨꯄꯥꯗꯨꯒꯤꯁꯨ ꯏꯟꯁꯥꯜꯂꯥ ꯑꯜꯂꯥꯍꯅ ꯆꯨꯝꯊꯣꯛꯍꯟꯕꯤꯔꯛꯀꯅꯦꯕ꯫ ꯃꯁꯤꯒꯤꯁꯤꯅꯤ ꯑꯜ ꯋꯥꯂꯤꯌꯨ ꯍꯥꯏꯔꯤꯕ ꯑꯜꯂꯥꯍꯒꯤ ꯃꯃꯤꯡ ꯑꯁꯤꯒꯤ ꯀꯥꯟꯅꯕꯅ꯫ ꯑꯍꯨꯝꯁꯨꯕ ꯑꯜꯂꯥꯍꯒꯤ ꯃꯃꯤꯡ ꯑꯁꯤꯗꯤ ꯑꯜ ꯍꯃꯤꯗꯨ ꯍꯥꯏꯔꯤꯕ ꯃꯃꯤꯡ ꯑꯁꯤꯅꯤ꯫ ꯑꯜ ꯍꯃꯤꯗꯨ ꯍꯥꯏꯕꯒꯤ ꯑꯔꯊꯗꯤ ꯇꯥꯔꯤꯐꯀꯤ ꯂꯥꯏꯛ, ꯇꯥꯔꯤꯐ, ꯂꯥꯏꯛꯀꯦ ꯇꯥꯔꯤꯐ ꯍꯥꯏꯕꯗꯤ ꯊꯥꯒꯠꯄꯗ ꯈ꯭ꯋꯥꯏꯗꯒꯤ ꯃꯇꯤꯛ ꯆꯥꯕ ꯑꯗꯨꯒꯤꯗꯨꯅꯤ꯫ ꯇꯣ ꯍꯥꯏꯔꯤꯕ ꯑꯜꯂꯥꯍꯒꯤ ꯃꯃꯤꯡ ꯑꯁꯤꯒꯤ ꯀꯥꯟꯅꯕꯗꯤ, ꯀꯅꯥꯒꯨꯝꯕ ꯃꯤꯅ 45, ꯅꯨꯃꯤꯠ 45ꯅꯤ ꯃꯨꯇꯋꯥꯇꯤꯔ, ꯍꯥꯏꯕꯗꯤ ꯊꯪꯅꯅ ꯅꯨꯃꯤꯠ 45ꯅꯤ ꯃꯔꯛꯇ ꯅꯣꯡꯃ ꯐꯥꯎꯕ ꯀꯥꯜꯍꯟꯗꯕꯤꯗ 93 ꯃꯔꯇꯕ, ꯍꯥꯏꯕꯗꯤ 93ꯔꯛ ꯇꯟꯍꯥꯏꯗ ꯃꯊꯟꯇ ꯂꯩꯔꯒ, ꯃꯊꯟꯇ ꯂꯩꯕ ꯃꯇꯝꯗ ꯌꯥ ꯍꯃꯤꯗꯨ ꯍꯥꯏꯔꯤꯕ ꯑꯜꯂꯥꯍꯒꯤ ꯃꯃꯤꯡ ꯑꯁꯤ ꯁꯣꯜꯂꯕ, ꯅꯨꯡꯇꯤ ꯈꯨꯗꯤꯡꯒꯤ ꯅꯨꯃꯤꯠ 45ꯅꯤ ꯍꯥꯏꯔꯤꯕ ꯑꯃꯜ ꯑꯁꯤ ꯇꯧꯕ ꯇꯥꯔꯒꯗꯤ, ꯃꯗꯨꯒꯤ ꯀꯥꯟꯅꯕꯗꯤ ꯃꯍꯥꯛꯉꯣꯟꯗ ꯂꯩꯕ बुरी खसलतें और आदतें इंशाअल्लाह दूर हो जाएगी। ꯃꯍꯥꯛꯉꯣꯟꯗ ꯂꯩꯕ ꯐꯠꯇꯕ ꯍꯩꯅꯕꯤ ꯑꯃꯁꯨꯡ ꯃꯍꯥꯛꯅ ꯊꯥꯗꯣꯛꯄ ꯉꯝꯗ꯭ꯔꯕ ꯑꯗꯨꯒꯨꯝꯂꯕ ꯐꯠꯇꯕ ꯒꯨꯅꯥꯍꯁꯤꯡ, ꯃꯤꯑꯣꯏꯕꯗ ꯐꯠꯇꯕ ꯍꯩꯅꯕꯤ ꯃꯌꯥꯝ ꯑꯃ ꯂꯩꯅꯩꯌꯦꯕ꯫ ꯀꯅꯥ ꯀꯅꯥꯒꯨꯝꯕ ꯃꯁꯥꯅ ꯃꯉꯣꯟꯗꯒꯤ ꯂꯩꯔꯤꯕ ꯐꯠꯇꯕꯤ ꯍꯩꯅꯕꯤ ꯑꯁꯤ ꯃꯍꯥꯛꯅ ꯊꯥꯗꯣꯛꯄꯗꯤ ꯄꯥꯝꯃꯦ, ꯑꯗꯨ ꯊꯥꯗꯣꯛꯄ ꯉꯝꯗ꯭ꯔꯦ꯫ ꯑꯗꯨꯒꯨꯝꯕ ꯍꯩꯅꯕꯤ ꯐꯠꯇꯕ ꯒꯨꯅꯥꯍꯅꯦꯁꯨ ꯈꯪꯉꯕ, ꯑꯗꯨꯗꯨꯒ ꯍꯩꯅꯕꯤ ꯑꯣꯏꯅ ꯑꯗꯨꯝ ꯇꯧꯔꯒ ꯂꯩꯈꯤꯕ꯫ ꯏꯁ, ꯃꯁꯤꯇ ꯑꯩꯅ ꯊꯥꯗꯣꯛꯑꯗꯤ ꯐꯒꯗꯕꯅꯤ, ꯑꯩꯉꯣꯟꯗ ꯑꯩꯅ ꯊꯥꯗꯣꯛꯄ ꯉꯝꯗ꯭ꯔꯦ, ꯇꯧꯔꯔꯣꯏꯅ ꯈꯜꯂꯤ, ꯑꯃꯨꯛ ꯍꯦꯛ ꯇꯧꯈꯤ, ꯇꯧꯔꯔꯣꯏꯅ ꯈꯜꯂꯤ, ꯑꯃꯨꯛ ꯍꯦꯛ ꯇꯧꯈꯤ꯫ ꯑꯗꯨꯒꯨꯝꯕ ꯍꯩꯅꯕꯤ ꯑꯣꯏꯅ ꯂꯩꯈ꯭ꯔꯕ ꯐꯠꯇꯕꯤ ꯍꯩꯅꯕꯤꯁꯤꯡ ꯑꯗꯨ, ꯑꯗꯨꯒꯤꯗꯨ ꯊꯥꯗꯣꯛꯅꯤꯡꯕ ꯇꯥꯔꯕ, ꯊꯥꯗꯣꯛꯄ ꯉꯝꯗꯗꯅ ꯂꯩꯕ ꯇꯥꯔꯒꯗꯤ, ꯑꯜꯂꯥꯍ ꯇꯥꯂꯥꯒꯤ ꯅꯨꯡꯁꯤꯔꯕ ꯃꯃꯤꯡ ꯑꯜ ꯍꯃꯤꯗꯨ ꯍꯥꯏꯔꯤꯕ ꯑꯁꯤ ꯑꯩꯈꯣꯏꯅ ꯁꯣꯟꯕ ꯃꯇꯝꯗ, ꯌꯥ ꯍꯃꯤꯗꯨ, ꯌꯥ ꯍꯃꯤꯗꯨ, ꯌꯥ ꯍꯃꯤꯗꯨ ꯑꯣꯏꯅ 93ꯔꯛ ꯅꯨꯡꯇꯤ ꯈꯨꯗꯤꯡꯒꯤ ꯁꯣꯟꯕ, ꯑꯗꯨꯒ ꯑꯃꯜ ꯑꯁꯤ ꯅꯨꯃꯤꯠ 45ꯅꯤ ꯇꯧꯕ ꯃꯇꯝꯗ, ꯏꯟꯁꯥꯜꯂꯥ ꯃꯍꯥꯛꯉꯣꯟꯗ ꯂꯩꯔꯝꯕ ꯐꯠꯇꯕꯒꯤ ꯍꯩꯅꯕꯤ ꯈꯨꯗꯤꯡꯃꯛ ꯑꯗꯨ ꯂꯣꯏꯅꯃꯛꯀꯤ ꯂꯣꯏꯅꯃꯛ ꯃꯍꯥꯛꯅ ꯊꯥꯗꯣꯛꯄ ꯉꯝꯃꯛꯀꯅꯦꯕ, ꯏꯟꯁꯥꯜꯂꯥ꯫ ꯑꯗꯨ ꯁꯤꯒꯤꯁꯤꯗ ꯑꯩꯈꯣꯏꯅ ꯈꯪꯖꯤꯟꯕ ꯌꯥꯕ ꯋꯥꯐꯝ ꯑꯃꯅ, ꯑꯩꯅ ꯊꯥꯗꯣꯛꯄ ꯄꯥꯝꯃꯒ ꯊꯥꯗꯣꯛꯄ ꯉꯝꯗꯕ ꯑꯥꯗꯠ ꯈꯔ ꯑꯃ, ꯑꯗꯨꯗꯒꯤ ꯀꯅꯥꯒꯨꯝꯕꯅ ꯊꯥꯗꯣꯛꯀꯦꯁꯨ ꯈꯟꯗ꯭ꯔꯤꯕ, ꯑꯕ ꯃꯉꯣꯟꯗ ꯐꯠꯇꯕꯅꯤ ꯑꯩꯅ ꯇꯧꯔꯤꯁꯤ ꯍꯥꯏꯕꯗꯤ ꯈꯪꯕ, ꯑꯗꯨꯗꯨꯒ ꯍꯥꯏꯔꯤꯕ ꯑꯃꯜ ꯑꯁꯤ ꯊꯥꯗꯣꯛꯄ ꯄꯥꯝꯗ꯭ꯔꯒꯁꯨ ꯃꯁꯥꯅ ꯊꯥꯗꯣꯔꯛꯀꯅꯦꯕ ꯍꯥꯏꯔꯤꯕ ꯑꯃꯜꯁꯤ ꯇꯧꯕ ꯃꯇꯝꯗ꯫ ꯑꯕꯁꯤꯗ ꯅꯨꯄꯥꯁꯤꯡꯅ ꯇꯧꯕ ꯃꯇꯝꯗꯗꯤ ꯑꯗꯨꯝ ꯂꯒꯥꯇꯥꯔ ꯅꯨꯃꯤꯠ 45ꯅꯤꯁꯤ ꯂꯦꯞꯇꯅ ꯇꯧꯕ ꯀꯥꯟꯗ ꯀꯔꯤꯁꯨ ꯑꯄꯟꯕ ꯂꯩꯇꯦ꯫ ꯅꯨꯄꯤꯁꯤꯡꯅꯁꯨ ꯈꯜꯂꯝꯕ ꯌꯥꯏ, ꯑꯩꯈꯣꯏꯅ ꯑꯃꯜꯁꯤ ꯇꯧꯕ ꯀꯥꯟꯗ ꯑꯩꯈꯣꯏꯒꯤ ꯅꯃꯥꯖ ꯁꯣꯟꯕ ꯌꯥꯗꯕ ꯃꯇꯝ ꯂꯥꯛꯄ ꯀꯥꯟꯗꯗꯤ ꯀꯔꯤ ꯇꯧꯒꯅꯤ ꯍꯥꯏꯅ꯫ ꯑꯗꯨꯒꯤ ꯃꯇꯝꯗꯨꯗꯁꯨ ꯍꯥꯏꯔꯤꯕ ꯑꯃꯜꯁꯤ ꯇꯧꯕꯗ ꯀꯔꯤꯁꯨ ꯑꯀꯥꯏꯕ ꯂꯩꯇꯦ꯫ ꯑꯃꯜ ꯑꯁꯤ ꯅꯃꯥꯖ ꯅꯠꯇꯦ, ꯗꯨꯋꯥꯅꯤ ꯁꯣꯟꯒꯗꯧꯔꯤꯕ ꯑꯁꯤ꯫ ꯑꯗꯨꯅ ꯍꯛꯆꯥꯡ ꯁꯦꯡꯗꯕ ꯃꯇꯝꯗꯁꯨ ꯑꯩꯈꯣꯏꯅ ꯑꯃꯜꯁꯤ ꯇꯧꯕ ꯌꯥꯏ꯫ ꯑꯃꯜꯁꯤ ꯇꯧꯕ ꯃꯇꯝꯗ ꯇꯟꯍꯥꯏꯗ ꯃꯤ ꯑꯃ ꯐꯥꯎꯕꯒ ꯍꯥꯏꯕꯗꯤ ꯃꯤ ꯃꯌꯥꯝ ꯑꯃ ꯂꯥꯡꯕ ꯃꯐꯝꯗ ꯇꯧꯗꯕ, ꯏꯊꯟꯇ ꯂꯩꯕ ꯃꯇꯝꯗ ꯇꯧꯕ꯫ ꯄꯨꯡ 24ꯁꯤꯒꯤ ꯃꯅꯨꯡꯗ ꯑꯦꯅꯤ ꯃꯇꯝ ꯑꯃꯗ ꯑꯃꯨꯛꯇꯪ ꯑꯗꯨꯝ ꯑꯃꯜꯁꯤ ꯇꯧꯕꯗ ꯀꯔꯤꯁꯨ ꯀꯥꯏꯗꯦ, ꯌꯥꯏ꯫ ꯑꯗꯨꯒ ꯇꯧꯕ ꯃꯇꯝꯗ ꯇꯟꯍꯥꯏ ꯑꯣꯏꯒꯗꯕ, ꯏꯊꯟꯇ ꯂꯩꯕ ꯑꯣꯏꯒꯗꯕ꯫ ꯑꯗꯣ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯁꯤ ꯇꯧꯕ ꯉꯝꯍꯟꯕꯤꯁꯅꯨ꯫ ꯑꯗꯨꯒ ꯃꯈꯥ ꯇꯥꯅ ꯑꯜꯂꯥꯍꯒꯤ ꯃꯃꯤꯡ ꯈꯔꯁꯨ ꯂꯩꯔꯤ, ꯃꯁꯤꯒꯤ ꯀꯥꯟꯅꯕ ꯃꯌꯥꯝ ꯑꯃ ꯑꯩꯈꯣꯏꯒꯤ ꯃꯥꯡꯗ ꯂꯥꯛꯈꯤꯒꯅꯤ꯫ ꯑꯗꯨꯅ ꯑꯩꯈꯣꯏ ꯃꯁꯤ ꯇꯥꯃꯤꯟꯅꯁꯤ, ꯈꯪꯃꯤꯟꯅꯁꯤ꯫ ꯃꯐꯝ ꯃꯇꯝ ꯆꯥꯅ ꯑꯗꯨꯝ ꯑꯃꯜ ꯇꯧꯕ ꯇꯥꯔꯒꯗꯤ, ꯏꯟꯁꯥꯜꯂꯥꯍ, ꯃꯁꯤꯒꯤ ꯀꯥꯟꯅꯕ ꯑꯩꯈꯣꯏꯗ ꯐꯪꯒꯅꯤ꯫ ꯑꯜꯂꯥꯍ ꯋꯥꯂꯥꯁꯤꯡꯅ ꯇꯖꯔꯕꯥ ꯇꯧꯔꯕ ꯑꯃꯁꯨꯡ ꯀꯥꯟꯅꯕ ꯐꯪꯈ꯭ꯔꯕ ꯑꯗꯨꯒꯨꯝꯂꯕ ꯑꯃꯜ ꯉꯥꯛꯇꯅꯤ ꯃꯌꯥꯝꯒꯤ ꯃꯐꯝ꯫